ꯑꯁꯥꯝꯒꯤꯅꯦ꯫ ꯑꯦꯟꯇ꯭ꯔꯦꯟꯁꯇꯒꯤꯅ ꯃꯅꯥꯛ ꯃꯅꯨꯡ ꯆꯪꯉꯒ ꯀꯩꯅꯣ꯫ ꯑꯁꯤꯅ ꯁꯤ ꯕꯦꯝꯕꯨꯅ ꯁꯦꯝꯕꯅꯤ, ꯌꯦꯡꯉꯨꯅꯦ, ꯐꯖꯗ꯭ꯔꯥ? Hello everyone, welcome and welcome back to my YouTube channel. ꯃꯌꯥꯝꯕꯨ ꯑꯩꯒꯤ ꯚꯤꯗꯤꯑꯣꯁꯤꯒ ꯇꯔꯥꯝꯅ ꯑꯣꯛꯆꯔꯤ꯫ ꯉꯁꯤꯁꯦ ꯃꯌꯥꯝ ꯑꯩ ꯑꯦꯗꯚꯥꯟꯇꯦꯖ ꯑꯁꯥꯝ ꯍꯥꯏꯕ ꯑꯦꯛꯖꯤꯕꯤꯁꯟꯁꯤꯒ ꯆꯠꯂꯨꯗꯣꯏꯅꯤ꯫ ꯑꯩ ꯏꯃꯥꯟꯅꯕꯤ ꯗꯤꯞꯇꯤꯁꯨ ꯂꯥꯛꯇꯣꯏꯅꯤ꯫ ꯑꯗꯣ ꯉꯁꯤꯁꯦ ꯍꯣꯂꯤꯗꯦꯁꯨ ꯑꯣꯏꯔꯦ꯫ ꯑꯗꯣ ꯂꯥꯁ ꯗꯦꯅꯦꯕ ꯑꯦꯛꯖꯤꯕꯤꯁꯟꯒꯤ, ꯑꯗꯨꯒ ꯆꯠꯂꯤꯅꯤ ꯃꯌꯥꯝ꯫ ꯍꯧꯖꯤꯛ ꯚꯦꯇꯔꯅꯔꯤ ꯐꯤꯜꯗꯣ ꯑꯩ ꯌꯧꯗꯣꯔꯦ ꯃꯌꯥꯝ꯫ ꯗꯤꯞꯇꯤꯁꯨ ꯌꯧꯔꯅꯤ ꯍꯥꯏ꯫ ꯑꯍꯥꯟꯕ ꯑꯩ ꯏꯊꯟꯗ ꯁꯤꯒ ꯂꯥꯛꯏꯅꯤ, ꯍꯥꯟꯅꯗꯤ ꯑꯩ ꯍꯁꯕꯦꯟꯒ ꯂꯥꯛꯑꯝꯃꯦꯕ꯫ ꯑꯗꯣ ꯃꯅꯥꯛꯁꯦ ꯃꯅꯨꯡꯗ ꯌꯧꯔꯒ ꯎꯠꯂꯒꯦ ꯃꯌꯥꯝꯗ꯫ ꯁꯤꯒꯤ ꯂꯦꯐ ꯁꯥꯏꯗꯇꯅꯤ ꯆꯠꯇꯣꯏꯁꯦ꯫ ꯑꯦꯛꯖꯤꯕꯤꯁꯟꯒꯤ ꯃꯐꯝꯁꯦ ꯌꯧꯗꯣꯔꯦ ꯃꯌꯥꯝ, ꯈꯥꯅꯥꯄꯥꯔꯥꯒꯤ ꯐꯤꯜꯗꯅꯤ ꯁꯤꯒ꯫ ꯑꯗꯣ ꯃꯌꯥꯝ, ꯉꯁꯤꯗꯒꯤꯀꯣ ꯄꯕ꯭ꯂꯤꯛꯀꯤꯗꯃꯛꯇ ꯑꯣꯄꯟ ꯑꯣꯏꯔꯦꯕ ꯑꯦꯛꯖꯤꯕꯤꯁꯟꯁꯦ, ꯍꯥꯟꯅꯗꯤ ꯑꯣꯏꯔꯝꯗꯦ꯫ ꯑꯗꯣ ꯏꯟꯗꯤꯌꯥꯒꯤ ꯃꯄꯥꯟꯒꯤ ꯀꯟꯇ꯭ꯔꯤꯒꯤ ꯃꯤꯁꯨ ꯂꯥꯛꯏꯌꯦꯕ ꯁꯤꯒ ꯏꯟꯚꯦꯁ ꯇꯧꯕ ꯑꯁꯤ ꯑꯦꯛꯖꯤꯕꯤꯁꯟꯁꯤꯒ꯫ ꯑꯗꯣ ꯃꯌꯥꯝ, ꯑꯦꯗꯚꯥꯟꯇꯦꯖ ꯑꯁꯥꯝꯒꯤ ꯑꯍꯥꯟꯕ 2018ꯗ ꯑꯣꯏꯈꯤꯑꯕꯀꯣ, ꯍꯟꯗꯛꯀꯤꯁꯤꯅ ꯁꯦꯀꯦꯟꯅꯤ꯫ ꯁꯤꯒꯤ ꯐꯤꯜꯁꯤꯒꯅꯤ ꯑꯩꯒꯤ ꯊꯕꯛꯀꯤꯅꯦ ꯑꯦꯄꯣꯏꯟꯃꯦꯟ ꯄꯤꯈꯤꯕꯗꯣ 2022ꯗꯀꯣ꯫ ꯑꯗꯨꯒꯤ ꯃꯃꯥꯡꯒꯤ ꯊꯕꯛꯇꯨꯅ 2016ꯗꯅ, ꯑꯗꯨꯒꯅ DSEꯗ ꯄꯤꯈꯤꯕ, ꯗꯤꯔꯦꯛꯇꯔ ꯑꯣꯐ ꯁꯦꯀꯦꯟꯗꯔꯤ ꯑꯦꯖꯨꯀꯦꯁꯟꯗ ꯄꯤꯔꯝꯕ ꯁꯦꯀꯦꯟ ꯑꯦꯄꯣꯏꯟꯃꯦꯟ ꯑꯁꯤꯒ ꯑꯣꯏꯔꯝꯕꯅꯤ꯫ ꯑꯁꯤꯅ ꯃꯦꯟ ꯒꯦꯠꯅꯤ꯫ ꯑꯩ ꯗꯤꯞꯇꯤ ꯉꯥꯏꯒꯦ ꯉꯥꯏꯍꯥꯛ ꯁꯤꯗ ꯂꯦꯞꯄꯒ꯫ ꯌꯧꯗꯤ ꯌꯧꯔꯅꯤ ꯃꯥꯁꯨ꯫ ꯃꯅꯨꯡꯗꯅꯦ ꯆꯪꯉ ꯐꯖ ꯎꯠꯂ꯫ ꯍꯧꯖꯤꯛ ꯗꯤꯞꯇꯤ ꯑꯃꯨꯛ ꯌꯧꯔꯦ, ꯑꯩꯈꯣꯏꯅꯤ ꯑꯃꯨꯛ ꯁꯨꯝ ꯀꯣꯏꯔꯒꯦ꯫ ꯑꯗꯣ ꯃꯌꯥꯝ ꯃꯈꯥ ꯇꯥꯕ ꯃꯌꯥꯝꯅ ꯁꯨꯝ ꯌꯦꯡꯕꯤꯌꯨ꯫ ꯃꯣꯏꯁꯦ ꯒꯦꯠ ꯑꯅꯤꯗꯤ ꯁꯨꯏ ꯍꯥꯏꯌꯦꯕ꯫ ꯁꯤꯅꯤ ꯑꯦꯗꯚꯥꯟꯇꯦꯖ ꯑꯁꯥꯝ꯫ ꯃꯤꯗꯤ ꯌꯥꯝ ꯇꯤꯜꯂꯛꯇ꯭ꯔꯤ, ꯍꯣꯔꯦꯟ ꯇꯤꯜꯂꯛꯀꯅꯤ ꯍꯥꯏꯅ ꯍꯥꯏ꯫ ꯁꯤꯒꯅꯤ PM ꯂꯥꯛꯑꯝꯃꯤꯁꯦ꯫ ꯑꯦꯟꯇ꯭ꯔꯦꯟꯁꯇꯒꯤꯅ ꯃꯅꯥꯛꯇꯒꯤꯅ ꯁꯤ ꯍꯧꯔꯦ꯫ ꯗꯦꯀꯣꯔꯦꯁꯟꯁꯦ ꯀꯌꯥꯝ ꯐꯖꯩ ꯌꯦꯡꯉꯨꯅꯦ, ꯕꯦꯝꯕꯨꯅ ꯁꯦꯝꯃꯤꯕ꯫ ꯍꯣꯏ, ꯑꯩꯈꯣꯏ ꯅꯁꯛ ꯎꯠꯂꯣꯁꯦ꯫ ꯑꯦꯛꯖꯥꯝ ꯗ꯭ꯌꯨꯇꯤ ꯇꯝꯃꯟꯅ ꯑꯩꯈꯣꯏꯅꯤꯃꯛ ꯋꯥꯔꯦ꯫ ꯋꯥꯔꯦ, ꯑꯁꯦꯡꯕ ꯋꯥꯏ ꯁꯪꯉꯦ꯫ ꯑꯩꯒꯤ ꯗ꯭ꯌꯨꯇꯤ ꯂꯣꯏꯔꯦ꯫ ꯑꯩꯁꯨ ꯂꯣꯏꯔꯦ꯫ ꯑꯗꯣ ꯑꯦꯅꯨꯋꯦꯜꯒꯤꯅꯦ ꯗꯦꯠ 4ꯗ ꯋꯥꯠꯂꯤ꯫ ꯑꯦꯅꯨꯋꯦꯜꯒꯤꯔꯣ? ꯈꯨꯠꯁꯥ ꯑꯃꯅꯤ ꯅꯨꯡꯁꯥ꯫ ꯅꯨꯡꯁꯥ ꯌꯥꯝ ꯁꯥꯏ꯫ ꯉꯁꯤꯁꯦ ꯀꯣꯏꯖꯔꯨꯔꯣ ꯍꯥꯏꯅ ꯕꯟ ꯄꯤꯊꯣꯔꯛꯄꯅꯤꯅ꯫ ꯐꯅ ꯂꯝ ꯂꯣꯏꯁꯟꯈꯔꯦ ꯁꯣꯝꯗ꯫ ꯂꯣꯏꯁꯟꯈꯔꯦ꯫ ꯅꯣꯏꯅ ꯈꯥꯂꯤ ꯇꯧꯅꯈ꯭ꯔꯦ꯫ ꯈꯥꯂꯤ ꯇꯧꯅꯔꯦ꯫ ꯉꯁꯤ ꯂꯥꯁ ꯗꯦꯠꯅꯦꯕ꯫ ꯂꯥꯁ ꯗꯦꯅꯤ, ꯂꯥꯁ ꯗꯦꯗ ꯑꯩꯈꯣꯏ ꯀꯣꯏꯕ ꯂꯥꯛꯏꯕ꯫ ꯂꯥꯁ ꯗꯦ ꯑꯣꯏꯔꯦ꯫ ꯃꯤ ꯑꯉꯥꯡꯁꯤꯡ ꯄꯨꯔꯒ ꯂꯥꯛꯏ, ꯁ꯭ꯇꯨꯗꯦꯟ꯫ ꯑꯁꯤꯒ ꯚꯤꯖꯤꯠ ꯇꯧꯕ ꯄꯨꯔꯛꯏꯕ ꯑꯦꯗꯚꯥꯟꯇꯦꯖ ꯑꯁꯥꯝ꯫ ꯁꯤꯅ ꯍꯣꯜ ꯅꯝꯕꯔ 4꯫ ꯍꯣꯜ ꯃꯌꯥꯝ ꯂꯩ ꯃꯥꯜꯂꯦ꯫ ꯑꯦꯗꯚꯥꯟꯇꯦꯖ ꯑꯁꯥꯝ 2.0ꯁꯦ ꯄꯥꯔꯠꯅꯔ ꯀꯟꯇ꯭ꯔꯤꯁꯤꯡꯁꯦ ꯁꯤꯒ ꯏꯔꯒ ꯂꯩꯔꯦ ꯃꯌꯥꯝ꯫ ꯑꯁꯦ ꯚꯨꯇꯥꯟ, ꯖꯔꯃꯅꯤ, ꯑꯗꯨꯒꯩꯗꯤ ꯃꯂꯥꯏꯁꯤꯌꯥ, ꯁꯤꯡꯒꯥꯄꯨꯔ, ꯖꯄꯥꯟ, ꯊꯥꯏꯂꯦꯟ, UK, ꯑꯁꯤꯒꯤ ꯀꯟꯇ꯭ꯔꯤꯁꯤꯡꯁꯤꯅꯀꯣ ꯏꯟꯚꯦꯁ ꯇꯧꯔꯤꯅꯦꯕꯀꯣ, ꯏꯟꯗꯁꯇ꯭ꯔꯤ, ꯑꯩꯈꯣꯏꯒꯤ ꯑꯁꯥꯝꯒꯤ ꯑꯣꯏꯔꯤꯕ ꯏꯟꯗꯤꯌꯥꯗ ꯍꯧꯒꯠꯂꯛꯄ ꯏꯟꯗꯁꯇ꯭ꯔꯤꯁꯤꯡꯁꯦ ꯑꯁꯤꯒꯤ ꯀꯟꯇ꯭ꯔꯤꯁꯤꯡꯁꯤꯅ ꯏꯟꯚꯦꯁ ꯇꯧꯔꯤꯅꯤ꯫ ꯏꯟꯚꯦꯁꯇꯔ ꯀꯟꯇ꯭ꯔꯤꯁꯤꯡꯁꯨ ꯃꯦꯟꯁꯟ ꯇꯧꯔꯦ ꯐꯖꯅ꯫ ꯑꯗꯣ ꯑꯩꯈꯣꯏꯒꯤ ꯑꯁꯥꯝꯒꯤ ꯏꯀꯣꯅꯣꯃꯤꯛ ꯍꯥꯏꯕꯗꯤ ꯏꯟꯗꯁꯇ꯭ꯔꯤꯁꯦ ꯑꯇꯩꯁꯨ ꯗꯦꯕꯂꯞ ꯑꯣꯏꯕꯒꯤꯅꯦꯕ ꯃꯣꯏꯅ ꯁꯤꯒ ꯏꯟꯚꯦꯁ ꯇꯧꯍꯜꯂꯤꯁꯦ꯫ ꯃꯤ ꯉꯁꯤꯅꯦ ꯂꯥꯁ ꯗꯦꯅꯤꯅꯅꯦ ꯈꯔ ꯈꯔ ꯇꯤꯡꯍꯜꯂꯛꯏ ꯃꯤꯁꯤꯡꯁꯦ꯫ ꯆꯪꯉꯨꯔꯁꯤ ꯂꯥꯎ꯫ ꯉꯁꯤꯗꯒꯤ ꯄꯕ꯭ꯂꯤꯛꯀꯤꯗꯃꯛꯇ ꯑꯣꯄꯟ ꯇꯧꯔꯕꯅꯤꯀꯣ꯫ ꯄꯕ꯭ꯂꯤꯛ ꯃꯌꯥꯝ ꯁꯨꯃꯥꯏꯅ ꯂꯥꯛꯑꯦ꯫ ꯑꯗꯨꯒꯤ ꯃꯃꯥꯡꯗꯗꯤ ꯄꯕ꯭ꯂꯤꯛ ꯑꯦꯂꯥꯎ ꯇꯧꯔꯝꯗꯦ꯫ ꯑꯗꯣ PM ꯃꯣꯗꯤꯗꯒꯤ ꯆꯤꯡꯕ ꯑꯗꯥꯅꯤ, ꯇꯥꯇꯥꯒꯤ ꯒ꯭ꯔꯨꯞꯇꯨꯒꯩꯗꯤ ꯑꯝꯕꯥꯅꯤ ꯁꯨꯃꯥꯏꯅ ꯂꯥꯛꯑꯝꯃꯤ ꯑꯁꯤꯒꯤ ꯑꯦꯛꯖꯤꯕꯤꯁꯟꯁꯤꯒ꯫ ꯖꯨꯟꯃꯣꯅꯤ ꯏꯟꯗꯁꯇ꯭ꯔꯤ, ꯒꯣꯂꯥꯘꯥꯠ꯫ ꯃꯅꯨꯡ ꯆꯪꯉꯒ ꯀꯩꯅꯣꯝ ꯇꯨꯞꯊꯈꯔꯦ ꯅꯠꯇ꯭ꯔꯥ? ꯏꯪꯃꯟꯈꯤꯗꯅꯀꯣ꯫ ꯑꯦꯛꯖꯤꯕꯤꯁꯟꯁꯦ ꯃꯤ ꯁꯨꯝ ꯇꯤꯡꯍꯜꯂꯦ꯫ ꯑꯗꯣ ꯃꯤꯁꯦ ꯌꯥꯝ ꯚꯤꯗꯤꯑꯣ ꯅꯝꯅꯗꯦꯕ, ꯑꯗꯣ ꯑꯩꯈꯣꯏꯗꯤ ꯈꯔ ꯈꯔ ꯅꯝꯕ ꯑꯗꯨꯝ ꯍꯧꯔꯕꯅꯤ꯫ ꯁꯤꯅ ꯅꯦꯆꯔ ꯇ꯭ꯔꯦꯟ, ꯁꯤꯕꯁꯥꯒꯔ, ꯀ꯭ꯔꯤꯁꯅꯥꯁ ꯀ꯭ꯔꯤꯌꯦꯁꯟ, ꯁꯤꯁꯨ ꯑꯁꯥꯝꯒꯤ ꯁꯤꯜꯛ, ꯑꯗꯨꯗꯩꯗꯤ ꯃꯨꯒꯥ ꯀꯩꯀꯩ ꯌꯣꯟꯕ ꯀꯩꯅꯣꯅꯤ꯫ ꯐꯖꯩꯁꯦ ꯃꯦꯈꯂꯥ ꯆꯥꯗꯔꯁꯦ꯫ ꯑꯁꯤꯅ ꯕꯦꯝꯕꯨꯅ ꯁꯦꯝꯕꯀꯣ, ꯋꯥꯅꯅꯦ ꯁꯦꯝꯕ ꯉꯥꯛꯇꯅꯤ꯫ ꯋꯥꯜꯒꯤ ꯀꯩꯅꯣꯅꯤ, ꯋꯥꯜ ꯍꯦꯡꯒꯤꯡ꯫ ꯑꯗꯩ ꯑꯁꯤꯅ ꯋꯥꯜ꯫ ꯐꯖꯩꯀꯣ? ꯁꯤ ꯑꯃꯗ 15,000ꯅꯦ, 15ꯅꯦ ꯍꯥꯏꯅꯦ꯫ 15꯫ ꯃꯩꯇꯩ ꯑꯣꯏ ꯂꯩꯔꯝꯃꯦ꯫ ꯍꯣꯏ, ꯍꯣꯏ꯫ ꯁꯤꯜꯆꯔꯒꯤꯅꯤ ꯍꯥꯏ꯫ ꯀꯩ ꯃꯃꯤꯡ ꯀꯧꯕ? ꯁꯨꯖꯥꯇꯥ? ꯁꯨꯔꯖꯂꯇꯥ꯫ ꯁꯨꯔꯖꯂꯇꯥ꯫ ꯑꯣ, ꯑꯣ, ꯃꯥ ꯁꯤꯜꯆꯔꯒꯤꯅꯤ ꯍꯥꯏ꯫ ꯑꯁꯥꯝ ꯑꯦꯔꯤꯒꯣꯗ ꯃꯥ ꯁꯤꯒ ꯏꯟꯇꯔꯟꯁꯤꯞ ꯇꯧꯕ ꯂꯥꯛꯏꯕ꯫ ꯃꯥꯒꯤꯁꯨ ꯂꯩꯕꯅꯤ꯫ ꯑꯃꯨꯛꯀ ꯂꯥꯛꯀꯦ꯫ ꯆꯠꯁꯤ ꯂꯥꯛꯑꯣ꯫ ꯁꯤꯅ ꯐꯤꯒꯤꯅꯤ꯫ ꯖꯣꯇꯤꯁꯀꯤ ꯔꯁꯟ ꯀꯥꯝꯔꯨꯞꯀꯤꯀꯣ꯫ ꯐꯖꯩ ꯌꯥꯝꯅ꯫ ꯄꯤꯌꯣꯔ ꯀꯩꯅꯣꯒꯤꯅꯤ, ꯃꯨꯒꯥꯒꯤꯅꯤ꯫ ꯑꯁꯥꯝꯒꯤ ꯄꯤꯌꯣꯔ ꯃꯨꯒꯥ꯫ এইটো 6500। 6500। ꯁꯤꯅ ꯑꯁꯥꯝꯒꯤꯅꯦ꯫ ꯃꯣꯏꯒꯤ ꯐꯤ ꯉꯥꯛꯇꯅꯤꯁꯦ꯫ ꯃꯦꯈꯂꯥ ꯆꯥꯗꯣꯔ꯫ ꯀꯩꯅꯣ? ꯁꯤꯅ ꯃꯣꯏ ꯅꯨꯄꯥꯒꯤ ꯀꯩꯅꯣꯅꯤ꯫ ꯑꯣꯔꯅꯥꯃꯦꯟꯠꯁ, ꯖ꯭ꯋꯦꯂꯔꯤꯁꯨ ꯂꯩꯅꯦ, ꯑꯁꯥꯃꯤꯁ ꯖ꯭ꯋꯦꯂꯔꯤ꯫ ꯁꯤ ꯄꯔꯄꯜ ꯀꯩꯅꯣꯁꯦ, ꯂꯦꯍꯦꯡꯒꯥ ꯁꯦꯝꯃꯤꯅꯤꯅꯦ ꯃꯦꯈꯂꯥ ꯆꯥꯗꯣꯔꯅ꯫ ꯃꯣꯏꯒꯤ ꯃꯨꯒꯥꯒꯤꯁꯦ ꯀꯂꯦꯛꯁꯟꯁꯦ ꯂꯣꯏꯅꯒꯤ ꯐꯖꯩ, ꯂꯣꯏꯅ ꯄꯥꯝꯃꯦ꯫ ꯑꯩꯗꯤ ꯁꯤ ꯌꯥꯝ ꯄꯥꯝꯃꯦ꯫ ꯁꯤ ꯌꯥꯝ ꯐꯖꯩꯌꯦ꯫ ꯀꯣꯅꯦ? ꯐꯖꯩꯌꯦꯕ꯫ ꯁꯤꯅ ꯍꯥꯐꯂꯣꯡꯗꯒꯤ꯫ ꯌꯦꯡꯉꯨꯅꯦ, ꯗꯤꯞꯇꯤ꯫ ꯇꯤ ꯋꯥꯏꯟꯗ ꯌꯦꯡꯉꯨꯅꯦ꯫ ꯍꯥꯐꯂꯣꯡꯗꯒꯤ ꯂꯥꯛꯄꯀꯣ, ꯇꯤ ꯋꯥꯏꯟ꯫ ꯇꯤ ꯋꯥꯏꯟ ꯑꯩ ꯍꯥꯐꯂꯣꯡ꯫ ꯀꯥꯟꯅꯗꯦꯗ꯫ ꯑꯩꯈꯣꯏꯗꯤ ꯑꯁꯨꯝꯕ ꯊꯛꯄ ꯆꯥꯗꯕꯅꯤꯅ ꯀꯥꯟꯅꯗꯦ꯫ ꯕ꯭ꯔꯍꯃꯥꯔ ꯀꯝꯄꯅꯤ ꯑꯦꯟ ꯂꯤꯃꯤꯇꯦꯠ꯫ ꯌꯦꯡꯒꯦ꯫ ꯀꯩꯅꯣꯔꯣ? অয়েষ্টাৰ। ইয়াত দুই প্ৰকাৰ থাকে নেকি? অয়েষ্টাৰ আৰু মিল্ক। এইটো থাকে। এইটো অয়েষ্টাৰ? এইটো অয়েষ্টাৰ, এইটো বাটাৰ। এইটো বাটাৰ। বাটাৰ মিল্কি নেকি, কিবা এটা কয় নেকি? বাটাৰ মানে এইটো মানে টেষ্টটো বেলেগ বেলেগ হয়। বেলেগ ন? অ', অ'। ꯀꯔꯝꯕꯅ ꯍꯥꯎꯔꯤꯁꯦ? ꯑꯩꯗꯤ ꯁꯤ, ꯑꯩꯅ ꯁꯦ ꯅꯍꯥꯟ ꯊꯣꯡꯉ ꯆꯥꯏꯌꯦꯕ꯫ ꯑꯩꯈꯣꯏꯁꯨ ꯃꯅꯥꯛꯇꯅꯦ꯫ ꯑꯩꯈꯣꯏ ꯕꯨꯕꯣꯛ ꯑꯃꯅ ꯇꯧꯔꯤꯑꯕ꯫ টেষ্টি হয়। ꯁꯤꯁꯨ ꯍꯥꯎꯔꯤ꯫ মানে আপোনাৰ মাংস যেনেকুৱা। আৰু এইটো ছফ্ট ন? এইটো ছফ্ট। অ', অ'। এইটো মিল্কি? মিল্কি। অ', কেনেকুৱা এইটো? 100 ৰুপিজ। 100। এইটো 100 ন? 100। অ', অ'। बनाने के लिए ये बीज है, स्पॉन है। इसको और खेर को, मतलब खेर को स्टेरिलाइज करना है। हाँ, हाँ। उसके बाद 80% सुखा के ये मिक्स करके ये बैग बनाना है आपको। तो 25 डेज के अंदर ये मशरूम निकलेगा। ऐसा वाला फ्रेश? हाँ, वो वाला ओएस्टर। ये सूख गया है यहाँ। ये तो सूख गया। हाँ। ये हाफ का है, तो मशरूम से मिला। ये बीज है। बीज। ꯈꯪꯗꯕ ꯃꯌꯥꯝ ꯈꯪꯕ ꯐꯪꯉꯦ ꯅꯠꯇ꯭ꯔꯥ? ꯁꯤꯒꯩꯅꯤ ꯁꯨꯃꯥꯏꯅ ꯍꯜꯂꯣ꯫ ꯗ꯭ꯔꯥꯏꯔꯣ ꯀꯩꯅꯣ? ꯗ꯭ꯔꯥꯏ ꯃꯁꯔꯨꯝ ꯀꯣ꯫ ꯗ꯭ꯔꯥꯏꯁꯦ ꯍꯥꯎꯇꯕꯅꯤ, ꯇꯦꯁ꯫ ꯑꯩ ꯆꯥꯗ꯭ꯔꯤ ꯗ꯭ꯔꯥꯏꯁꯦ꯫ ꯗ꯭ꯔꯥꯏꯁꯦ ꯍꯥꯎꯇꯦ꯫ আৰিহান এণ্টাৰপ্ৰাইজ। অ দাদা, আছে। কি নাম? আৰিহান এণ্টাৰপ্ৰাইজꯀꯤ ꯗꯗꯥꯁꯤꯒ ꯈꯪꯅꯔꯦ꯫ প্ৰডাক্ট আছে। এইকেইটা ꯈꯪꯅꯔꯦ ꯐꯖꯅ꯫ লাগিলেও বাৰু। মেইন মানে এইটো মাছৰুমৰ মেইন। আৰিহান এণ্টাৰপ্ৰাইজৰ। নমস্কাৰ। হয়, মানে আপোনালোকে যদি ইচ্ছা কৰে, আমাৰ ভেটাপাৰাতে মানে হেৰি আছে, মাছৰুমৰ ফাৰ্ম আছে। আমি 1 ডে ট্ৰেইনিং দিওঁ আৰু 10 ডেইজৰ কাউন্সেলিং থাকে। আমাৰ পৰা কমপ্লিট শিকিব পাৰে, লগতে মাছৰুমৰ ভেলু এডিশ্যনৰো ট্ৰেইনিং দিয়া হয়। হয় নেকি? যেনেকৈ মাছৰুমৰ পৰা পিকলছ। 1 ডেতে হৈ যায়? 1 ডেত আমাৰ ট্ৰেইনিং এটা হ'ব আপোনাৰ, যিটো কাল্টিভেশ্যনৰ। আৰু কিন্তু ফুড প্ৰচেছিংটো এটা আইটেমত এদিনকৈ লাগে। এতিয়া আপোনালোকে যদি পিকলছ শিকে, এদিনত হ'ব। আৰু যদি বিস্কিট শিকে, সেইটো কাৰণে আৰু এদিন বেকিং লাগিব, কিবা কিবি তেনেকুৱা। আছে ন? হয়। আহিব পাৰে। কণ্টেক্ট কৰিম ইয়াতে, আৰিহান এণ্টাৰপ্ৰাইজ ইয়াতে আছে। হয়। কণ্টেক্ট কৰিম বাইদেউ, ভাল লাগিলে। কেক কিবা কিবি বনাবলৈ মন আছে। ꯀꯜꯇꯤꯚꯦꯁꯟ ꯇꯧꯔꯤꯁꯤꯅ ꯑꯃꯨꯛ ꯇ꯭ꯔꯦꯅꯤꯡ ꯄꯤꯕ꯫ ꯂꯥꯛꯄ ꯌꯥꯏ ꯅꯠꯇ꯭ꯔꯥ? ꯂꯥꯛꯄ ꯌꯥꯏ꯫ ꯁꯤꯗ ꯂꯩꯔꯦ꯫ ꯍꯣꯏ, ꯍꯣꯏ꯫ আৰু এইটো যদি সৰু বাচ্ছাক আমি মানে সপ্তাহত দুদিন খুৱাওঁ, তেতিয়াহ'লে সিহঁতৰ এইবিলাক ডাঙৰ ডাঙৰ বেমাৰৰ পৰা হাত সাৰিব পাৰিম। কণ্টেক্ট নাম্বাৰ আমি কণ্টেক্ট কৰিম দিয়ক দাদা। কণ্টেক্ট কৰিম। কিবা কিবি এইবোৰ শিকিবলৈকে। হয়, হয়। আপোনাক লগ পাই ভাল লাগিল দাদা। খুব ভাল লাগিল দাদা। ꯗꯗꯥ, ꯑꯇꯣꯞꯄ ꯌꯦꯡꯉꯨꯔꯅꯤ ꯍꯧꯖꯤꯛ꯫ ꯋꯥꯔꯤ ꯌꯥꯝ ꯁꯨꯅꯔꯦꯀꯣ꯫ ꯑꯗꯨꯒ ꯑꯩ ꯐꯨꯂꯣꯅꯤ ꯑꯦꯒ꯭ꯔꯤꯇꯦꯛ ꯍꯥꯏꯅ ꯑꯃꯨꯛ ꯃꯐꯝꯁꯤꯒ ꯂꯥꯛꯑꯦ꯫ ꯌꯦꯡꯉꯨꯅꯦ, ꯐꯖꯗ꯭ꯔꯥ ꯗꯤꯞꯇꯤ? ꯂꯩꯅꯤꯡꯉꯦꯀꯣ꯫ ꯐꯨꯂꯣꯅꯤ ꯀꯥꯏꯁꯤꯗꯤ ꯂꯩ꯫ ꯑꯩꯒꯤꯗꯣ ꯆꯞ ꯃꯥꯟꯅꯩ ꯁꯤꯗꯣ꯫ ꯃꯥꯟꯅꯕ꯭ꯔꯥ? ꯃꯥꯟꯅꯩꯅꯦ, ꯀꯂꯔꯁꯤꯁꯨ ꯍꯥꯏꯐꯦꯠ ꯃꯥꯟꯅꯩ꯫ ꯁꯤꯁꯦ ꯀꯩꯅꯣꯒꯤꯅꯤ, ꯌꯨꯕꯤꯒꯤ ꯃꯁꯤꯡꯅ ꯁꯦꯝꯕꯗꯣ꯫ ꯌꯨꯕꯤꯒꯤ ꯃꯁꯤꯡꯅ ꯁꯦꯝꯃꯤꯔꯣ? ꯑꯗꯨꯏꯅꯦ꯫ ꯌꯨꯕꯤ ꯃꯀꯨꯒꯤ ꯃꯁꯤꯡꯗꯣ꯫ ꯐꯨꯂꯣꯅꯤ ꯑꯦꯒ꯭ꯔꯤꯇꯦꯛ꯫ ꯐꯨꯂꯣꯅꯤ꯫ ꯁꯤꯁꯨ ꯐꯖ ꯐꯖꯕ ꯃꯌꯥꯝ ꯂꯩꯀꯣ꯫ ꯁꯤꯁꯨ ꯌꯥꯝ ꯐꯖꯩ꯫ ꯌꯥꯝ ꯐꯖ ꯐꯖꯕ ꯂꯩ ꯁꯤꯒ, ꯂꯩꯁꯤꯡꯁꯦꯀꯣ꯫ ꯁꯤ ꯂꯩꯁꯨ ꯐꯖꯕ꯫ ꯃꯣꯏꯁꯦ, ꯁꯤ ꯁꯦꯝꯃꯤꯁꯦ ꯐꯖꯩ꯫ ꯁꯤ ꯃꯤꯡꯁꯦ ꯀꯩꯅꯣꯝ ꯍꯥꯏꯕꯅꯤ, ꯀꯥꯎꯈ꯭ꯔꯦꯅꯦ꯫ কি নাম হয় ইয়াৰ? নাম কি? ꯇꯥꯗ꯭ꯔꯦ꯫ Ma'am, you can wave the sign also. We are actually dealing with. ꯁꯤꯅ ꯗ꯭ꯔꯥꯏ ꯐ꯭ꯂꯥꯋꯔ, ꯗ꯭ꯔꯥꯏ ꯂꯩꯅꯤ, ꯑꯀꯪꯕ ꯂꯩꯅꯤ, ꯐꯖꯅ ꯁꯦꯝꯗꯧꯕ꯫ ꯂꯩ ꯃꯑꯣꯡ ꯃꯌꯥꯝ ꯂꯩꯁꯦ꯫ ꯁꯤ ꯑꯣꯟꯂꯥꯏꯟꯁꯨ ꯂꯩ ꯍꯥꯏꯅꯦ ꯁꯦ꯫ ꯑꯣꯟꯂꯥꯏꯟ ꯁ꯭ꯇꯣꯔ ꯂꯩ ꯍꯥꯏꯅꯦ ꯃꯣꯏꯒꯤ꯫ ꯑꯣꯟꯂꯥꯏꯟ ꯃꯣꯏꯒꯤꯅꯦ ꯑꯦꯞ ꯂꯩ ꯍꯥꯏꯅꯦ, ꯑꯗꯨꯒꯩ ꯕꯥꯏ ꯇꯧꯕ ꯌꯥꯅꯤ ꯀꯥꯏꯅ ꯍꯥꯏ꯫ ꯁꯤ ꯁ꯭ꯇꯦꯟꯁꯦ ꯌꯥꯝ ꯐꯖꯩ, ꯕꯦꯝꯕꯨꯒꯤ, ꯋꯥꯒꯤ ꯅꯠꯇ꯭ꯔꯥ? ꯐꯖꯩ꯫ ꯖꯦꯁꯇꯥ ꯑꯦꯟꯇꯔꯄ꯭ꯔꯥꯏꯁꯇꯒꯤ ꯗ꯭ꯔꯣꯟ꯫ ꯑꯣ, ꯐ꯭ꯂꯥꯏꯠꯀꯤ ꯇꯥꯏꯞꯇ꯫ কিন্তু এই ড্ৰোনটোৰ কাৰণে কোনো ধৰণৰ লেন্স বুলিব নালাগে, বেটেৰী নিজে থাকিব যিহেতুকে তেওঁ কোনো চিগনেল নালাগে। মানে হেৰি থাকিব, দক্ষিণাত থাকিব, তেওঁ হেৰি কৰিব। হয়, তেওঁ নিজে। ꯀꯚꯔ ꯇꯧꯔꯤ ꯅꯠꯇ꯭ꯔꯥ ꯄꯨꯝꯅꯃꯛꯀꯣ? কিবা চাৰ্ভে কৰিব লাগে। ভাইপাৰ ড্ৰোন। আমি এনেই ধৰক এতিয়া বৰ্তমান আমি যিবোৰ কাম কৰি থাকোঁ, সেইবোৰ হৈ গ'ল আমাৰ ছাৰ্ভিচ। আমি মেপিং কাম কৰোঁ, আপোনাৰ ৰোড ছাৰ্ভে কৰোঁ, ৰ'পৱে ছাৰ্ভে কৰোঁ। মানে আমি যদি ধৰি লওক কোনোবা জেগাত যদি আপোনাৰ ভিডিঅ' লাগে বুলি কয়, যেনেকৈ আমি নুমলীগড়ত আপোনাৰ এই হাতীখিনি বিচাৰিছিলোঁ ড্ৰোনটো, সেইটো হিচাপত চাবলৈ গ'লে ড্ৰোনটো আমাৰ 100 ꯉꯁꯤꯗꯤ ꯑꯩꯈꯣꯏ ꯑꯦꯔꯣꯄ꯭ꯂꯦꯟ ꯑꯗꯨꯃꯥꯏꯅ ꯇꯧꯋꯦ꯫ ꯃꯈꯜ ꯃꯆꯥ ꯑꯃ ꯂꯩꯌꯦ꯫ ꯗ꯭ꯔꯣꯟꯁ ꯇꯦꯛ ꯂꯦꯕ꯫ ꯁꯤꯅ ꯁꯤ ꯗ꯭ꯔꯣꯟꯁꯤꯗꯤ ꯍꯥꯏꯐꯦꯠ ꯆꯥꯎꯋꯦ꯫ ꯁꯤꯗꯤ ꯆꯥꯎꯔꯤ꯫ ꯁꯤꯒꯩ ꯃꯣꯗꯤꯐꯥꯏ ꯇꯧꯅ ꯃꯣꯏꯁꯦ ꯑꯄꯤꯛꯄꯁꯤꯒ ꯂꯩꯔꯦ꯫ ꯑꯦꯛꯁꯄ꯭ꯂꯦꯟ ꯇꯧꯔꯦ ꯅꯨꯄꯥꯁꯤꯅ꯫ ꯑꯁꯤꯒꯤ ꯃꯣꯏꯒꯤ ꯖꯦꯁꯇꯥ ꯑꯦꯟꯇꯔꯄ꯭ꯔꯥꯏꯁꯅꯀꯣ ꯚꯥꯏꯄꯔ ꯗ꯭ꯔꯣꯟꯒꯤ ꯃꯔꯝꯗ ꯀꯟꯅ ꯃꯥ ꯑꯦꯛꯁꯄ꯭ꯂꯦꯟ ꯇꯧꯔꯤ꯫ ꯑꯗꯣ ꯃꯣꯏꯁꯦ ꯃꯌꯥꯝ ꯑꯦꯋꯥꯔꯗꯁ ꯑꯦꯟ ꯔꯤꯀꯣꯛꯅꯤꯁꯟꯁꯨ ꯐꯪꯖꯅꯤ ꯁꯤꯒ꯫ ꯅꯍꯥꯟ ꯀꯩꯅꯣ ꯂꯥꯛꯑꯝꯕꯗꯣ, EM ꯂꯥꯛꯑꯝꯕꯗꯣ, ꯑꯦꯛꯖꯤꯕꯤꯁꯟꯗ ꯃꯥꯁꯨ ꯌꯦꯡꯉꯝꯖꯅꯤ꯫ ꯁꯤꯒꯁꯨ ꯃꯆꯥ ꯑꯃ ꯂꯩꯅꯦ, ꯌꯦꯡꯉꯨꯅꯦ꯫ ꯃꯆꯥ ꯑꯃ ꯂꯩ꯫ ꯁꯤꯗꯤ ꯁꯥꯊꯤ ꯆꯥꯎꯋꯦ꯫ ꯃꯊꯪꯗ ꯑꯃꯨꯛ ꯆꯠꯁꯤꯜꯂꯛꯑꯣ꯫ ꯁꯤ ꯕꯦꯝꯕꯨꯅ ꯁꯦꯝꯕꯅꯤ, ꯌꯦꯡꯉꯨꯅꯦ꯫ ꯐꯖꯗ꯭ꯔꯥ? ꯐꯖ ꯑꯃꯅꯤ꯫ ꯗꯦꯀꯣꯔ ꯀꯩꯅꯣ ꯉꯥꯛꯇꯅꯤꯀꯣ꯫ ꯑꯗꯩꯁꯦ ꯕꯦꯒꯁꯦ ꯑꯩꯈꯣꯏ ꯃꯩꯇꯩꯒꯤꯅꯦ, ꯀꯩꯅꯣ ꯕꯦꯒꯇꯣ ꯃꯥꯜꯂꯤꯁꯦ꯫ ꯑꯩ ꯁꯤꯅ ꯕꯦꯝꯕꯨꯅ, ꯑꯃꯁꯤꯅ ꯂꯤꯐꯛꯅ, ꯁꯤꯁꯦ, ꯁꯤ ꯂꯤꯐꯛꯅ ꯁꯦꯝꯕꯗꯣ꯫ ꯁꯤ ꯇ꯭ꯔꯦꯁꯦ ꯄꯥꯝꯕꯨ ꯄꯥꯝꯃꯤꯅꯦ꯫ ꯁꯤ ꯑꯩꯒꯤ ꯂꯩ꯫ ꯑꯩ ꯑꯆꯧꯕ ꯑꯃ ꯄꯥꯝꯃꯦ꯫ ꯑꯩ ꯇꯤ ꯇꯦꯕꯜꯗ ꯊꯝꯃꯤꯗꯨꯗꯤ ꯁꯨꯃꯥꯏꯅ꯫ ꯈꯔ ꯄꯤꯛꯄ꯭ꯔꯥ? ꯑꯩꯗꯨꯅ ꯃꯦꯗꯤꯌꯝꯅꯤ꯫ ꯑꯩ ꯑꯆꯧꯕ ꯑꯃ ꯄꯥꯝꯃꯦ꯫ ꯀꯦꯟ ꯍꯥꯏꯗꯤ ꯑꯩꯈꯣꯏ ꯃꯩꯇꯩꯗ ꯂꯤꯅꯅꯤ, ꯂꯤꯅꯦꯕ꯫ ꯃꯥꯅꯤ, ꯃꯥꯅꯤ꯫ ꯂꯤꯅ ꯁꯦꯝꯃꯦ꯫ ꯁꯤꯞ ꯁ꯭ꯇꯣꯔꯤ꯫ ꯄꯥꯝꯃꯦꯁꯦ꯫ ꯑꯆꯧꯕꯁꯦ꯫ ꯑꯆꯧꯕꯁꯤꯁꯨ ꯄꯥꯝꯃꯦ꯫ ꯑꯆꯧꯕꯁꯦ ꯐꯖꯩ꯫ ꯁꯤꯁꯦ꯫ ꯁꯤꯁꯨ ꯄꯥꯝꯃꯤ꯫ ꯏꯁꯤꯡ ꯄ꯭ꯌꯨꯔꯤꯐꯥꯏ ꯑꯣꯏꯔ ꯂꯥꯛꯄ ꯃꯥꯜꯂꯤꯁꯦ꯫ ꯑꯃꯁꯤ ꯇꯣꯔꯁ ꯏꯟꯗꯁꯇ꯭ꯔꯤ꯫ ꯃꯌꯥꯝ ꯑꯦꯟꯇꯔꯄ꯭ꯔꯦꯅꯔ ꯃꯌꯥꯝ ꯂꯩꯌꯦꯕ ꯁꯤꯒ꯫ ꯃꯣꯏ ꯃꯁꯥꯒꯤ ꯀꯝꯄꯦꯅꯤꯒꯤ ꯀꯩꯅꯣꯁꯤꯡꯗꯣ, ꯄꯣꯠ ꯆꯩꯁꯤꯡꯁꯦ ꯄꯨꯔꯛꯑꯒ꯫ ꯁꯤꯅ ꯁꯤ ꯕꯖꯔꯪ ꯑꯥꯌꯨꯔꯕꯦꯗ, ꯁꯤꯅ ꯑꯥꯌꯨꯔꯕꯦꯗꯅꯤ꯫ ꯑꯥꯌꯨꯔꯕꯦꯗꯀꯤ ꯀꯩꯀꯩ꯫ ꯁꯤꯅ ꯑꯁꯥꯝꯒꯤ ꯄ꯭ꯔꯥꯏꯗ, ꯋꯥꯟ ꯍꯣꯔꯟ ꯔꯥꯏꯅꯣ꯫ ꯁꯤꯅ ꯀ꯭ꯔꯤꯁꯅꯥ ꯕꯣꯔꯗ ꯑꯦꯟ ꯀꯟꯇꯦꯅꯔꯁ꯫ ꯁꯤ ꯌꯥꯝ ꯐꯖꯔꯤꯅꯦ꯫ ꯃꯤꯠꯇꯤꯀꯥ꯫ ꯃꯤꯠꯇꯤꯀꯥ ꯒ꯭ꯂꯣꯕꯦꯜ ꯁꯁꯇꯦꯅꯦꯕꯜ꯫ সেইটো ৰেটতে দি আছোঁ আপোনাৰ। এখন ল'লেও, ছখন ল'লেও সেইটোৱে প্ৰাইচ। ꯃꯑꯣꯡ ꯑꯃꯅꯤꯀꯣ ꯁꯦ, ꯐꯖꯩꯁꯦ꯫ ꯀꯩꯅꯣ ꯁꯦ? কি হয় বাইদেউ এইটো? কি বস্তুৰে বনোৱা? কি হয় এইটো? মেটেকা। মেটেকা। অ', মেটেকা শুকাই মেলি ন, ড্ৰাই কৰি পেলাই। অ', এইটো ন? ꯐꯨꯝ ꯀꯧꯕꯅꯤ ꯑꯩꯈꯣꯏꯗ ꯃꯦꯇꯦꯀꯥꯁꯦ꯫ ꯐꯨꯝꯒꯤ ꯀꯩꯅꯣꯗꯣ ꯀꯪꯍꯜꯂ ꯁꯦꯝꯕꯅꯤ꯫ ꯃꯤꯠꯇꯤꯀꯥ꯫ ꯃꯤꯠꯇꯤꯀꯥ ꯍꯥꯏꯗꯤ ꯐꯨꯝꯅ ꯁꯦꯝꯕꯅꯤ ꯃꯣꯏꯁꯦ, ꯌꯦꯡꯉꯨꯅꯦ꯫ ꯁꯤꯁꯨ ꯐꯝꯅꯤꯡꯉꯥꯏ ꯀꯩꯅꯣꯅꯤ, ꯁ꯭ꯇꯨꯜ ꯇꯥꯏꯞ꯫ ꯁꯤꯁꯨ ꯐꯖꯅꯤ, ꯁꯤꯁꯨ꯫ ꯕꯦꯒꯅꯤ ꯌꯦꯡꯉꯨꯅꯦ, ꯕꯦꯒ, ꯕꯦꯒ꯫ ꯁꯤꯁꯨ ꯐꯖꯅꯤ꯫ ꯁꯤꯅ ꯃꯤꯔꯔ꯫ ꯁꯤꯁꯤꯅ ꯑꯩꯈꯣꯏ ꯂꯩ ꯊꯝꯅꯕ ꯄ꯭ꯂꯥꯟ꯫ ꯐꯖꯩ ꯅꯠꯇ꯭ꯔꯥ? ꯍꯣꯏ꯫ ꯃꯣꯏ ꯃꯁꯥꯏ ꯃꯁꯥꯏ ꯄ꯭ꯔꯗꯛꯁꯤꯡꯁꯦ ꯂꯤꯔꯤ ꯅ꯭ꯌꯨꯁ ꯆꯦꯅꯦꯜꯗꯀꯣ꯫ ꯁꯤꯅ ꯀꯩꯅꯣ ꯈꯪꯗ꯭ꯔꯦ꯫ ꯀꯩꯅꯣꯗꯨꯅ? ꯀ꯭ꯂꯤꯅꯔ ꯀꯩꯀꯩꯔꯣ? ꯍꯣꯏ, ꯌꯥꯗꯦ, ꯀꯩꯅꯣꯁꯤ꯫ ꯑꯌꯥ꯫ ꯀ꯭ꯌꯨꯠꯅꯤꯅꯦ꯫ ꯑꯗꯨꯅꯤ, ꯑꯇꯩꯁꯤꯅ ꯌꯦꯡ ꯐꯪꯉꯔꯣꯏ ꯀꯩꯁꯨ꯫ ꯁꯤꯅꯅꯦ, ꯀ꯭ꯋꯥꯒꯤ ꯀꯩꯅꯣꯅꯦ꯫ ꯃꯃꯤꯡꯗꯣ ꯀꯥꯎꯔꯦ꯫ ꯀ꯭ꯋꯥꯛ ꯇꯨꯡꯒꯥꯛꯅ ꯁꯦꯝꯕꯗꯣ, ꯀꯩꯅꯣꯅꯤ, ꯇꯦꯡꯒꯣꯠ ꯁꯦꯝꯕ ꯁꯤꯁꯦ꯫ ꯑꯇꯩꯁꯨ ꯂꯩꯁꯦ꯫ পেপাৰ আৰু প্লাষ্টিক পেপাৰ। ꯃꯑꯣꯡ ꯃꯌꯥꯝ ꯄ꯭ꯂꯦꯠ ꯂꯩ, ꯁ꯭ꯄꯨꯟ ꯂꯩ, ꯑꯗꯨꯒ ꯇꯥꯃꯨꯜ ꯄ꯭ꯂꯦꯠ ꯕꯣꯔꯄꯦꯇꯥꯗꯩꯅꯤ꯫ ꯁꯤꯅ ONGCꯗꯩꯅꯤ꯫ ONGCꯒꯤ ꯃꯣꯏꯒꯤ ꯋꯥꯔꯀꯤꯡ ꯃꯣꯗꯦꯜ ꯑꯣꯐ ꯗ꯭ꯔꯤꯂꯤꯡ ꯀꯩꯀꯩ ꯔꯤꯒꯁꯦ ꯎꯠꯂꯤ ꯁꯨꯃꯥꯏꯅ꯫ Nice selfie booth. Selfie booth. In 1889, the first commercial crude oil discovery in the country was made in Borhola and thus marked the starting of India's oil industry, a legacy that continues to shine even today. Carrying forward this rich legacy, ONGC embarked on its mission in Assam in 1957. In 1960, the breakthrough was made at Raisinghani. Over the years, ONGC's footprint expanded across Assam. Today in Assam, ONGC operates across multiple oil and gas fields with bases in Nazira. Social responsibility, Thank you, sir. CSR initiatives, ONGC has been actively transforming lives across Assam. The Sain Multi-Speciality Hospital at Rangabari, ꯈꯪꯗꯦ ꯐꯣꯇꯣ꯫ ꯁꯤꯒ ONGCꯒꯤ ꯃꯤꯁꯤꯅ ꯑꯩꯈꯣꯏꯗ ꯒ꯭ꯔꯨꯞ ꯐꯣꯇꯣ ꯑꯃ ꯅꯝꯁꯦ ꯍꯥꯏꯔꯝꯃꯦ, ꯑꯗꯨꯅ ꯒ꯭ꯔꯨꯞ ꯐꯣꯇꯣ ꯑꯃ ꯅꯝꯃꯦ ꯑꯩꯈꯣꯏ꯫ Virtual reality. ꯍꯣꯏ, ꯍꯣꯏ꯫ ꯃꯜꯇꯤ ꯁ꯭ꯄꯦꯁꯤꯌꯦꯂꯤꯇꯤ ꯍꯣꯁꯄꯤꯇꯥꯜꯒꯤ ꯚꯔꯆꯨꯋꯦꯜ ꯃꯣꯏ ꯀꯩꯅꯣ ꯎꯠꯀꯅꯤ ꯍꯥꯏ ꯁꯤꯒꯤ꯫ ꯑꯩꯈꯣꯏꯁꯨ ꯇ꯭ꯔꯥꯏ ꯇꯧꯒꯦ꯫ ꯑꯩ ꯎꯞꯄꯒ ꯌꯦꯡꯒꯦꯀꯣ꯫ ꯁꯤꯁꯦ ONGCꯒꯤ ꯇꯔꯞꯇꯒꯤ ꯗꯤꯞꯇꯤꯒ ꯑꯩꯒꯗ ꯒꯤꯐ ꯄꯤꯔꯦ꯫ ꯃꯅꯨꯡꯗ ꯀꯩ ꯂꯩ ꯖꯨꯝ ꯇꯧꯔ ꯐꯖꯅ ꯎꯠꯂꯁꯤꯀꯣ꯫ ꯐꯅ ꯐꯩ ꯅꯠꯇ꯭ꯔꯥ ꯁꯨꯃꯥꯏꯅ ꯄꯤꯔꯛꯏꯁꯦ? ꯃꯣꯏ ONGC ꯀꯩꯅꯣꯗꯒꯤ, ꯁꯤ ꯖꯣꯔꯍꯥꯠꯀꯤꯅꯤ, ONGC ꯖꯣꯔꯍꯥꯠꯇꯒꯤ꯫ ꯑꯁꯤꯒ ꯃꯣꯏꯅ ꯍꯥꯏꯔꯤꯕ ꯁꯨꯀꯥꯐꯥ ꯃꯜꯇꯤ ꯁ꯭ꯄꯦꯁꯤꯌꯦꯂꯤꯇꯤ ꯍꯣꯁꯄꯤꯇꯥꯜꯁꯦ ꯑꯣꯜꯔꯦꯗꯤ ꯂꯣꯏꯔꯦ ꯁꯦꯝꯕ꯫ ꯑꯗꯣ ꯑꯩꯈꯣꯏꯗꯤ ꯆꯠꯂꯒ ꯌꯦꯡꯕ ꯐꯪꯗꯕꯅꯤꯅ, ꯉꯝꯗꯕꯅꯤꯅ ꯚꯔꯆꯨꯋꯦꯜꯂꯤ ꯃꯣꯏ ꯎꯠꯇꯣꯏꯕꯀꯣ꯫ ꯑꯗꯨꯅꯤ ꯌꯦꯡꯉꯤꯁꯦ ꯑꯩ ꯍꯧꯖꯤꯛ꯫ ꯑꯗꯣ IT ꯁꯦꯛꯁꯟꯗ ꯀꯌꯥꯝ ꯗꯦꯕꯂꯞ ꯑꯣꯏꯔꯦ ꯃꯌꯥꯝꯁꯨ ꯈꯪꯕ ꯉꯝꯃꯝꯒꯅꯤ꯫ ꯑꯁꯨꯃꯥꯏꯅ ꯑꯩꯈꯣꯏ ꯚꯔꯆꯨꯋꯦꯜꯂꯤ ꯌꯦꯡꯉꯤꯅꯤ ꯆꯠꯄ ꯉꯝꯗ꯭ꯔꯁꯨꯀꯣ꯫ ꯑꯗꯣ ꯍꯣꯁꯄꯤꯇꯥꯜꯁꯦ ꯌꯥꯝꯅ ꯐꯦꯁꯤꯂꯤꯇꯤꯁ ꯂꯩꯕ ꯍꯣꯁꯄꯤꯇꯥꯜꯅꯤ꯫ ꯑꯗꯣ ꯑꯩ ꯌꯦꯡꯈꯤꯒꯦ ꯍꯧꯖꯤꯛ꯫ ꯀꯗꯣꯝꯗ ꯌꯦꯡꯉꯤꯅꯣ? ꯁꯣꯝ ꯌꯦꯡꯉꯧꯅꯦ꯫ ꯑꯗꯣ ꯌꯦꯡꯉꯣ꯫ ꯀꯃꯥꯏꯅ ꯇꯧꯔꯤ? ꯑꯣ, ꯑꯩꯈꯣꯏꯗꯤ ꯆꯠꯂꯒ ꯌꯦꯡꯕ ꯐꯪꯗꯦꯅ ꯍꯣꯁꯄꯤꯇꯥꯜꯁꯦꯀꯣ꯫ ꯑꯗꯣ ꯃꯣꯏ ꯚꯤꯖꯨꯋꯦꯜ ꯑꯩꯈꯣꯏꯗ ꯎꯠꯂꯤꯕ꯫ Western waters and the proceeding discovery in the Western Offshore, which remains thus far the largest gas field of India. Today we move further and deeper, adopting latest innovations of deep sea technologies for breaking the challenges of ꯎꯔꯨꯔꯒ ꯂꯩꯅꯦ꯫ high temperature, high pressure, ꯅꯪꯉꯕ, ꯅꯪ ꯂꯦꯞꯄꯤꯁꯦ ꯎꯔꯨꯔꯒ ꯂꯩ꯫ Discoveries regions of Eastern Africa, India and Europe, and in Kutch offshore. The latest gems in the series of discoveries include the Gambhar Basin, that was dedicated to the nation in December 2020. The field is slated to produce rich hydrocarbons, promising further development. ꯍꯣꯁꯄꯤꯇꯥꯜꯒꯤ tour ꯇꯧꯔꯤꯔꯥ? This is the seventh of the ꯁꯤꯎꯀꯥꯐꯥ hospital. Historic basins of ONGCꯅ ꯑꯩꯈꯣꯏꯗ ꯒꯤꯐꯠꯁꯨ ꯀꯩꯅꯣꯝ ꯄꯤꯔꯦ, ꯀꯩꯅꯣꯝ ꯄꯤꯔꯦ꯫ ꯑꯗꯒꯤ ꯑꯇꯩꯁꯨ ꯄꯤꯔꯛꯂꯦ꯫ ꯂꯥ, ꯂꯥ꯫ ꯅꯨꯡꯉꯥꯏꯕ꯭ꯔꯥ? ꯅꯨꯡꯉꯥꯏꯀꯣ? ꯒꯤꯐꯠꯁꯦ ꯑꯩꯁꯨ ꯐꯪꯉꯦ꯫ ꯂꯥ, ꯂꯥ꯫ ONGCꯒꯤ ꯇꯔꯐꯇꯩ꯫ ꯑꯇꯩꯁꯨ ꯀꯩ ꯐꯪꯉꯦ? ꯑꯩꯈꯣꯏ ꯍꯣꯜ 4, ꯑꯩꯈꯣꯏ ꯍꯣꯜ 4ꯗ ꯈꯔ ꯀꯣꯏꯔꯦ꯫ ꯑꯗꯣ ꯃꯊꯪ ꯑꯇꯩ ꯍꯣꯜꯁꯤꯡꯗꯨꯒ ꯌꯦꯡꯉꯨꯔꯁꯤ ꯂꯥꯛꯑꯣ꯫ ꯍꯣꯜ 1ꯗꯩ ꯂꯥꯛꯑꯣ꯫ ꯍꯣꯜ 1 ꯃꯃꯥꯡ꯫ 1, 2, 3, ꯑꯍꯨꯝ ꯋꯥꯠꯂꯤꯀꯣ꯫ ꯂꯥꯛꯑꯣ, ꯂꯥꯛꯑꯣ, ꯂꯥꯛꯑꯣ꯫